ꯍꯦ ꯃꯩꯇꯩ ꯏꯃꯥꯒꯤ ꯃꯄꯥꯔꯤ ꯃꯃꯣꯝꯁꯤꯡ, ꯇꯨꯝꯗꯨꯅ ꯂꯩꯔꯒꯅꯨ, ꯍꯧꯒꯠꯂꯨ꯫ ꯄꯤꯕ ꯂꯥꯏꯅꯤꯡꯊꯧ ꯂꯥꯏꯔꯦꯝꯕꯤꯕꯨ ꯈꯨꯅꯦꯝꯖꯔꯤ꯫ ꯃꯊꯪꯗ ꯉꯁꯤꯒꯤ ꯊꯧꯔꯝ ꯑꯁꯤꯒ ꯃꯔꯤ ꯂꯩꯅꯅ ꯃꯩꯇ꯭ꯔꯕꯥꯛꯇꯒꯤ ꯂꯦꯡꯕꯤꯔꯛꯂꯤꯕ ꯐꯝꯅꯥꯏꯕ ꯁꯛꯅꯥꯏꯔꯤꯕꯁꯤꯡ, ꯃꯥꯡꯗ ꯂꯦꯡꯁꯤꯜꯂꯛꯂꯤꯕ ꯄꯨꯝꯅꯃꯛꯄꯨ ꯏꯀꯣꯛ ꯅꯣꯟꯖꯔꯤ꯫ ꯑꯩꯒꯤ ꯁꯩꯔꯦꯡꯒꯤ ꯃꯃꯤꯡ ꯍꯧꯈ꯭ꯔꯕ ꯄꯨꯋꯥꯔꯤꯒꯤ ꯔꯟꯒꯩꯅꯤ꯫ ꯀꯨꯝꯖꯥꯁꯤꯅ ꯂꯥꯛꯂꯕꯗ ꯂꯝꯁꯥꯡꯁꯤꯒꯤ ꯄꯨꯋꯥꯔꯤ ꯍꯥꯏꯗꯣꯛꯆꯔꯤ ꯂꯃꯥꯏ ꯅꯤꯡꯁꯤꯡꯕꯒꯤ ꯊꯥꯀꯜ꯫ ꯁꯤꯟꯊꯥꯡꯖꯩꯅ ꯍꯥꯏꯅꯔꯛꯄ ꯊꯣꯏꯗꯣꯛꯅ ꯃꯔꯤ ꯃꯈꯣꯡ ꯌꯦꯡꯁꯤꯜꯂꯨꯕ ꯇꯧꯗꯅ ꯁꯤꯡꯕꯨꯟꯗ ꯉꯥꯡꯅꯔꯤꯕ ꯑꯋꯥ ꯄꯜꯂꯤ꯫ ꯀꯁꯥꯔ ꯈꯣꯏꯔꯦꯟ ꯂꯝꯂꯦꯟ ꯂꯝꯅꯨꯡꯁꯤ ꯀꯧꯅꯔꯤꯗꯣ ꯁꯣꯟꯅꯔꯤꯗꯣ ꯂꯦꯡꯉꯣꯟꯗꯕꯤ ꯄꯥꯠ꯫ ꯈꯣꯡꯆꯠ ꯌꯥꯡꯕ ꯃꯇꯝꯒꯤ ꯏꯆꯦꯜꯕꯨ ꯃꯇꯤꯛ ꯆꯥꯎꯕ ꯀꯅꯥꯅ ꯉꯝꯕꯒꯦ ꯄꯜꯍꯟꯕ ꯃꯤꯍꯧꯔꯣꯜ ꯂꯤꯈꯨꯟꯕꯨ? ꯂꯥꯛꯂꯦꯗꯣ ꯖꯥꯋꯣꯜ ꯅꯣꯡꯁꯤꯡꯗꯣ ꯂꯥꯏ ꯑꯣꯏꯈ꯭ꯔꯕ ꯑꯍꯟꯁꯤꯡꯒꯤ ꯍꯩꯁꯣꯏ ꯇꯝꯅ ꯊꯥ, ꯂꯥꯡꯕꯟ ꯆꯔꯥ ꯇꯝꯅ ꯊꯥ꯫ ꯄꯨꯛꯅꯤꯡꯅ ꯂꯩꯔꯥꯡꯖꯕꯅꯤ ꯊꯃꯣꯏꯒꯤ ꯁꯦꯝꯄꯥꯛꯇ ꯍꯥꯞꯇꯨꯅ ꯂꯧꯁꯤꯟꯕꯤꯌꯨꯀꯣ ꯂꯠꯅꯗꯅ꯫ ꯑꯋꯥ ꯃꯩꯁꯥ ꯂꯥꯡꯅ ꯃꯤꯈꯥ ꯄꯣꯟꯕꯒꯤ ꯂꯧꯅꯝ ꯂꯥꯡꯗ ꯂꯥꯡꯒꯣꯏꯅꯈ꯭ꯔꯕꯁꯨ, ꯅꯤꯡꯇꯝꯕ ꯀꯟꯅꯅꯕ ꯃꯥꯌꯣꯛ ꯂꯥꯟꯐꯝꯗ ꯁꯔꯤ ꯆꯤꯛꯅ ꯋꯥꯁꯛꯅꯈꯤꯕ ꯅꯤꯡꯁꯤꯡꯕꯒꯤ ꯄꯨꯀꯩꯗ ꯁꯛꯇꯥꯛ ꯃꯆꯨ ꯁꯪꯕꯤꯔꯝꯂꯕ ꯃꯄꯨꯒꯤ ꯂꯩꯀꯣꯏ ꯁꯔꯣꯡ ꯊꯛꯁꯤꯗ ꯁꯥꯖꯕ ꯉꯝꯖꯗꯦꯅꯦ ꯅꯤꯡꯊꯤꯖꯔꯕ ꯏꯌꯨꯝ꯫ ꯏꯄꯥꯛꯁꯤꯒꯤ ꯇꯣꯔꯕꯥꯟꯁꯤꯗ ꯂꯦꯞꯆꯔꯗꯨꯅ ꯀꯠꯆꯔꯤꯅꯦ ꯍꯩꯔꯥꯡ ꯂꯩꯔꯥꯡ, ꯈꯨꯖꯣꯛ ꯊꯟꯅ ꯄꯥꯏꯔꯗꯨꯅ ꯃꯤꯠꯀꯤ ꯄꯤꯔꯥꯡꯒ ꯄꯤꯔꯣꯏꯅꯅ ꯂꯩꯍꯧꯔꯅꯤꯗꯣ ꯁꯤꯗ ꯄꯥꯃꯦꯟꯁꯤ ꯀꯥꯎꯈ꯭ꯔꯔꯣꯏꯗꯣ ꯃꯤꯔꯣꯟꯅ ꯅꯨꯃꯤꯠ ꯊꯥꯅ ꯉꯥꯜꯂꯤꯕ ꯃꯈꯩ꯫ ꯄꯤꯖꯔꯦ꯫ ꯑꯃꯗꯤ ꯂꯦꯡꯁꯤꯟꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩꯒꯤ ꯁꯩꯔꯦꯡꯒꯤ ꯃꯃꯤꯡ ꯅꯨꯡꯁꯤꯔꯕꯤ ꯂꯥꯡꯕꯟꯊꯥ꯫ ꯂꯥꯏꯕꯛ ꯆꯥꯎꯕꯤ, ꯈꯣꯡꯆꯠ ꯀꯥꯏꯗꯕꯤ, ꯅꯨꯡꯁꯤꯔꯕꯤ ꯍꯦ ꯂꯥꯡꯕꯟꯊꯥ꯫ ꯔꯤꯇꯨꯒꯤ ꯃꯇꯨꯡ ꯏꯟꯅ ꯅꯪꯅ ꯂꯥꯛꯂꯕꯗ ꯊꯃꯣꯏ ꯃꯔꯥꯡ ꯍꯧꯍꯜꯂꯤ꯫ ꯂꯥꯏ ꯑꯣꯏꯈ꯭ꯔꯕ ꯊꯋꯥꯏꯁꯤꯡꯕꯨ ꯇꯠꯇꯅ ꯅꯤꯡꯁꯤꯡꯍꯜꯂꯤ꯫ ꯀꯠꯆꯒꯦꯅꯦ ꯉꯁꯤꯗꯤ ꯈꯨꯕꯥꯝ ꯊꯪꯅ ꯆꯦꯡ ꯊꯣꯏꯗꯤꯡ꯫ ꯂꯧꯕꯤꯌꯨꯀꯣ ꯂꯠꯅꯗꯅ, ꯄꯤꯅꯕꯤꯌꯨ ꯄꯨꯟꯁꯤ ꯅꯣꯡꯁꯥꯡꯕ, ꯊꯧꯖꯥꯟꯕꯤꯔꯝꯃꯨ ꯌꯥꯏꯐꯕ, ꯀꯨꯝꯖꯥ ꯀꯨꯝꯑꯣꯟ ꯈꯨꯗꯤꯡꯒꯤ ꯉꯝꯖꯕ꯫ ꯑꯍꯤꯡ ꯇꯥꯡꯂꯧ ꯑꯊꯦꯡꯕꯗ ꯅꯣꯡꯗꯣꯟ ꯊꯛꯀꯤ ꯊꯥꯖ ꯊꯋꯥꯟꯕꯨ ꯌꯦꯡꯖꯔꯒ ꯍꯪꯖꯈꯤꯕꯅꯤ ꯇꯠꯇꯅ ꯀꯥꯏꯅꯈ꯭ꯔꯕ ꯅꯈꯣꯏꯗꯒꯤ ꯅꯄꯥꯎꯕꯨ꯫ ꯁꯤꯟꯊꯈꯤꯕꯅꯤ ꯂꯦꯞꯇꯅ ꯃꯤꯠꯂꯨꯒꯤ ꯄꯤꯔꯥꯡꯁꯦ ꯅꯈꯣꯏꯒꯤꯗꯃꯛ꯫ ꯂꯩꯍꯧꯔꯤꯕ ꯄꯨꯟꯁꯤꯁꯤꯅ ꯀꯞꯅ ꯀꯞꯅ ꯈꯥꯡꯖꯈꯤ ꯑꯋꯥꯕ ꯆꯩꯅꯥꯈꯣꯜ ꯀꯌꯥ ꯀꯌꯥ꯫ ꯄꯥꯃꯦꯜ ꯐꯩꯔꯥ ꯊꯛꯀꯤ ꯍꯥꯗ ꯆꯦꯛꯂꯥ ꯂꯝ ꯈꯨꯅꯨ, ꯅꯪꯒꯤ ꯈꯣꯟꯖꯦꯜ ꯅꯨꯡꯁꯤꯕꯁꯤ ꯇꯥꯔꯒ ꯑꯁꯤ ꯂꯝꯗꯝꯒꯤ ꯊꯋꯥꯏꯁꯤꯡꯒꯤ ꯃꯤꯀꯞ ꯇꯦꯡꯊꯥꯈꯣꯜ ꯑꯣꯏꯔꯕꯣꯏ ꯈꯜꯂꯤꯅꯦ꯫ ꯍꯥꯗ ꯆꯦꯛꯂꯥ ꯂꯝ ꯈꯨꯅꯨ, ꯍꯥꯏꯅꯩꯗꯣ ꯅꯪꯗꯤ ꯑꯁꯤꯕ ꯊꯋꯥꯏꯒꯤ ꯁꯥꯏꯑꯣꯟꯅꯤ, ꯇꯥꯏꯕꯪꯗ ꯅꯨꯡꯁꯤ ꯃꯄꯥꯎꯕꯨ ꯄꯨꯗꯨꯅ ꯂꯥꯛꯄꯅꯤ꯫ ꯑꯗꯨꯕꯨ ꯍꯥꯗ ꯆꯦꯛꯂꯥꯑꯣ, ꯅꯪꯅ ꯃꯅꯥ ꯄꯨꯡꯂꯕ ꯄꯥꯃꯦꯜꯗ ꯇꯣꯡꯂꯗꯨꯅ ꯀꯨꯀ꯭ꯔꯨꯀꯨ ꯀꯨꯀ꯭ꯔꯨꯀꯨ ꯈꯣꯡꯕꯗꯤ ꯅꯗꯣꯝ ꯅꯨꯡꯍꯤꯛꯅ ꯅꯄꯤꯔꯥꯡ ꯁꯤꯟꯊꯔꯤꯕ꯭ꯔꯅꯦ? ꯅꯠꯇ꯭ꯔꯒ ꯉꯥꯏꯔꯤꯕ꯭ꯔꯥ ꯅꯨꯡꯁꯤꯔꯕꯤ ꯇꯔꯥ ꯆꯤꯟꯗꯝ ꯂꯥꯡꯕꯟ ꯊꯥꯕꯨ ꯈꯧꯔꯥꯡꯅ ꯀꯧꯔꯤꯕ꯭ꯔꯥ ꯈꯨꯂꯥꯝ ꯇꯣꯏꯅ ꯃꯍꯥꯛꯇꯕꯨ? ꯀꯥꯎꯉꯝꯗ꯭ꯔꯕ ꯊꯃꯣꯏ ꯂꯥꯏꯌꯨꯡꯒꯤ ꯆꯥꯛꯂꯤꯕ ꯃꯩꯆꯥꯛꯁꯤꯒꯤ ꯂꯝꯖꯤꯡ ꯃꯩꯔꯥ ꯑꯣꯏꯕ ꯍꯦ ꯑꯊꯧꯕ, ꯊꯧꯅꯥ ꯐꯕ ꯅꯔꯁꯤꯡꯍ ꯄꯥꯡꯒꯟꯕ, ꯀꯥꯎꯉꯝꯗ꯭ꯔꯕ ꯅꯪꯒꯤ ꯅꯨꯡꯁꯤ ꯋꯥꯔꯤꯅ ꯃꯨꯠꯅꯥꯏꯗ꯭ꯔꯕ ꯅꯤꯡꯁꯤꯡ ꯈꯨꯗꯝ ꯑꯣꯏꯅ ꯂꯩꯔꯦꯅꯦ ꯂꯦꯡꯗꯅ ꯉꯁꯤ ꯐꯥꯎ꯫ ꯂꯦꯡꯂꯣꯟꯗꯕꯤ ꯄꯥꯠꯅ ꯏꯇꯤꯍꯥꯁꯀꯤ ꯁꯥꯈꯤ ꯑꯣꯏꯅ ꯉꯁꯤꯁꯨ ꯂꯩꯔꯤ ꯑꯩꯈꯣꯏꯒꯤ ꯃꯥꯡꯗ꯫ ꯄꯨꯝꯅꯃꯛꯄꯨ ꯍꯟꯅ ꯈꯨꯔꯨꯝꯖꯔꯤ꯫ ꯑꯩꯗꯤ ꯏꯁꯩ ꯑꯣꯏꯅ ꯊꯧꯒꯟꯖꯔꯒꯦ꯫ ꯀꯆꯔꯤ ꯂꯥꯡꯕꯟ ꯍꯩꯁꯣꯏ ꯂꯥꯏꯔꯝꯂꯦꯟ ꯄꯥꯡꯈ꯭ꯔꯕ ꯃꯍꯥꯔꯥꯖ ꯒꯝꯚꯤꯔ ꯁꯤꯡ ꯅꯔꯁꯤꯡ ꯂꯦꯡꯉꯣꯟꯗꯕꯤ ꯄꯥꯠꯁꯤꯗ ꯂꯧꯕꯤꯌꯨ ꯇꯔꯥꯝ ꯇꯔꯥꯝ ꯅꯆꯥꯁꯤꯡꯅ ꯀꯠꯆꯕ ꯀꯠꯆꯔꯤ ꯂꯥꯡꯕꯟ ꯍꯩꯁꯣꯏ꯫ ꯏꯔꯩꯕꯥꯛ ꯅꯤꯡꯇꯝꯕ ꯉꯥꯛꯄꯅ ꯍꯦꯟꯅ ꯂꯨꯝꯅ ꯈꯟꯈꯤꯕ, ꯏꯔꯩꯕꯥꯛ ꯅꯤꯡꯇꯝꯕ ꯉꯥꯛꯄꯅ ꯍꯦꯟꯅ ꯂꯨꯝꯅ ꯈꯟꯈꯤꯕ, ꯏꯃꯥꯕꯨ ꯅꯨꯡꯁꯤꯕ ꯎꯠꯈꯤꯕ ꯀꯥꯎꯖꯗꯦ ꯅꯆꯥ ꯑꯩꯈꯣꯏꯅ ꯀꯠꯆꯔꯤ ꯂꯥꯡꯕꯟ ꯍꯩꯁꯣꯏ꯫ ꯉꯁꯤꯁꯨ ꯅꯈꯣꯏꯒꯤ ꯊꯧꯅꯥ ꯃꯥꯡꯕ ꯂꯩꯇꯔꯤ ꯅꯆꯥꯁꯤꯡꯗ, ꯉꯁꯤꯁꯨ ꯅꯈꯣꯏꯒꯤ ꯊꯧꯅꯥ ꯃꯥꯡꯕ ꯂꯩꯇꯔꯤ ꯅꯆꯥꯁꯤꯡꯗ, ꯆꯦꯜꯂꯤ ꯑꯁꯦꯡꯕ ꯏꯅ ꯃꯩꯇꯩ ꯖꯥꯇꯤꯒꯤ ꯁꯤꯡꯂꯤꯗ ꯀꯠꯆꯔꯤ ꯂꯥꯡꯕꯟ ꯍꯩꯁꯣꯏ ꯂꯥꯏꯔꯝꯂꯦꯟ ꯄꯥꯡꯈ꯭ꯔꯕ ꯃꯍꯥꯔꯥꯖ ꯒꯝꯚꯤꯔ ꯁꯤꯡ ꯅꯔꯁꯤꯡ ꯂꯦꯡꯉꯣꯟꯗꯕꯤ ꯄꯥꯠꯁꯤꯗ ꯂꯧꯕꯤꯌꯨ ꯇꯔꯥꯝ ꯇꯔꯥꯝ ꯅꯆꯥꯁꯤꯡꯅ ꯀꯠꯆꯕ ꯀꯠꯆꯔꯤ ꯂꯥꯡꯕꯟ ꯍꯩꯁꯣꯏ꯫ ꯈꯨꯔꯨꯝꯖꯔꯤ꯫ ꯑꯍꯥꯟꯕꯃꯛꯇꯗ ꯃꯐꯝ ꯑꯁꯤꯗ ꯇꯤꯟꯕꯤꯔꯤꯕ ꯑꯣꯖꯥ ꯒꯨꯔꯨ, ꯏꯆꯤꯜ ꯏꯅꯥꯎ, ꯏꯆꯦ ꯏꯆꯜ ꯃꯌꯥꯝ ꯄꯨꯝꯅꯃꯛꯄꯨ ꯅꯅꯥꯏ ꯊꯣꯛꯆꯣꯝ ꯃꯅꯤꯀꯨꯃꯥꯔꯅ ꯄꯨꯅꯦꯝꯖꯔꯤ꯫ ꯅꯅꯥꯏ ꯊꯣꯏꯗꯣꯛꯄ ꯁꯩꯔꯦꯡ ꯁꯩꯔꯥꯡꯕ ꯅꯠꯆꯗꯦ, ꯑꯗꯨꯕꯨ ꯑꯩꯍꯥꯛ ꯍꯧꯈꯤꯕ ꯇꯥꯡ 28 ꯅꯨꯃꯤꯗꯥꯡ ꯇꯨꯝꯕ ꯌꯥꯗꯗꯨꯅ ꯑꯩꯒꯤ ꯇꯥꯂꯣꯏ ꯅꯥꯛꯇꯒꯤ ꯇꯨꯃꯤꯟꯅ ꯆꯤꯛꯅ ꯊꯣꯔꯛꯄ ꯑꯗꯨ ꯑꯩꯒꯤ ꯇꯥꯂꯣꯏꯅ ꯍꯪꯈꯤ, "ꯀꯔꯤ, ꯀꯗꯥꯏꯗ ꯆꯠꯀꯦ ꯇꯧꯕꯅꯣ?" ꯑꯗꯨꯕꯨ ꯑꯩꯅ ꯃꯍꯥꯛꯀꯤ ꯃꯐꯝꯗ ꯑꯁꯤꯒꯤ ꯄꯥꯟꯗꯝ ꯊꯅꯝꯃꯤ, "ꯑꯩꯍꯥꯛ ꯇꯨꯝꯕ ꯌꯥꯗꯦ, ꯑꯗꯨꯅ ꯑꯩ ꯀꯔꯤꯒꯨꯝꯕ ꯈꯔꯗꯪ ꯏꯔꯨꯒꯦ" ꯈꯜꯂꯒ ꯑꯩꯒꯤ ꯈꯨꯠꯇ ꯀꯣꯂꯣꯝ ꯑꯃꯗꯤ ꯆꯦ ꯄꯥꯏꯔꯒ ꯅꯨꯃꯤꯗꯥꯡꯒꯤ ꯄꯨꯡ 1ꯒ ꯃꯤꯅꯤꯠ 43 ꯇꯥꯕ ꯃꯇꯝꯗ ꯑꯩꯒꯤ ꯀꯣꯂꯣꯝꯁꯦ ꯏꯕ ꯍꯧꯈꯤ꯫ ꯑꯩꯒꯤ ꯋꯥꯈꯜꯂꯣꯟ ꯃꯌꯥꯝꯒ ꯑꯃꯨꯛꯇꯪ ꯇꯥꯃꯤꯟꯅꯁꯤ꯫ ꯑꯩꯒꯤ ꯇꯨꯡꯗ ꯂꯩꯔꯤꯕ ꯏꯆꯤꯜ ꯏꯅꯥꯎ, ꯏꯆꯦ ꯏꯆꯜ ꯃꯌꯥꯝ ꯄꯨꯝꯅꯃꯛ ꯑꯃꯨꯛꯇꯪ ꯇꯥꯃꯤꯟꯅꯁꯤ꯫ ꯑꯩꯒꯤ ꯁꯩꯔꯦꯡ ꯑꯁꯦ ꯑꯩꯍꯥꯛꯀꯤ ꯏꯁꯥꯒꯤ ꯋꯥꯈꯜꯒꯤ ꯊꯃꯣꯏꯗꯒꯤ ꯃꯩꯇꯩ ꯑꯃ ꯑꯣꯏꯅ, ꯃꯩꯇꯩ ꯃꯆꯥ ꯑꯃ ꯑꯣꯏꯅ ꯐꯣꯡꯗꯣꯛꯅꯤꯡꯕ ꯋꯥꯈꯜ ꯑꯗꯨ ꯐꯣꯡꯗꯣꯛꯆꯕꯅꯤ꯫ ꯑꯩꯍꯥꯛꯀꯤ ꯁꯩꯔꯦꯡꯒꯤ ꯃꯃꯤꯡ ꯑꯁꯤ "ꯃꯤꯀꯞ ꯊꯣꯛꯂꯁꯤ" ꯍꯥꯏꯕ ꯑꯩꯒꯤ ꯁꯩꯔꯦꯡ꯫ ꯃꯤꯀꯞ ꯊꯣꯛꯂꯁꯤ, ꯀꯧꯔꯤꯕ ꯈꯣꯟꯖꯦꯜ ꯑꯁꯦ ꯃꯩꯇꯩ ꯄꯣꯛꯄꯤ ꯏꯃꯥꯒꯤ ꯈꯣꯟꯖꯦꯜꯅꯤ꯫ ꯏꯃꯥꯅ ꯀꯧꯔꯤ, "ꯂꯥꯎ, ꯂꯥꯎ, ꯏꯆꯤꯜ ꯏꯅꯥꯎ, ꯂꯥꯎ, ꯂꯥꯎ, ꯏꯆꯦ ꯏꯆꯜ, ꯂꯥꯎ"꯫ ꯃꯩꯇꯩ ꯄꯣꯛꯄꯤ ꯏꯃꯥꯒꯤ ꯈꯣꯟꯖꯦꯜꯅꯤ꯫ ꯑꯋꯥꯕꯒꯤ ꯇꯦꯟꯊꯥꯈꯣꯜꯅꯤ꯫ ꯃꯩꯇꯩ ꯄꯣꯛꯄꯤ ꯏꯃꯥꯒꯤ ꯑꯁꯦꯡꯕ ꯃꯄꯥꯔꯤ ꯃꯃꯧ ꯑꯣꯏꯔꯕꯗꯤ ꯍꯧꯒꯠꯂꯣ ꯂꯥꯎ, ꯏꯃꯥꯅ ꯀꯧꯔꯤ ꯇꯣꯏꯅ ꯇꯣꯏꯅ꯫ ꯃꯩꯇꯩ ꯄꯣꯛꯄꯤ ꯏꯃꯥꯒꯤ ꯑꯁꯦꯡꯕ ꯃꯄꯥꯔꯤ ꯃꯃꯧ ꯈꯨꯗꯤꯡꯃꯛꯅ ꯏꯃꯥꯕꯨ ꯑꯋꯥꯕꯗꯒꯤ ꯀꯜꯂꯨꯁꯤ꯫ ꯃꯤꯈꯥ ꯄꯣꯟꯗ ꯊꯝꯕꯤꯔꯤꯕ ꯏꯃꯥꯕꯨ ꯃꯅꯤꯡ ꯃꯈꯥ ꯇꯝꯍꯜꯂꯁꯤ ꯂꯥꯎ꯫ ꯃꯩꯇꯩ ꯄꯣꯛꯄꯤ ꯏꯃꯥꯗꯤ ꯊꯧꯅꯥ ꯂꯩꯕꯤꯅꯤ, ꯂꯤꯡꯖꯦꯜ ꯐꯕꯤꯅꯤ, ꯂꯧꯁꯤꯡ ꯆꯥꯎꯕꯤꯅꯤ, ꯄꯨꯛꯆꯦꯜ ꯇꯞꯄꯤꯅꯤ, ꯈ꯭ꯋꯥꯏꯗꯒꯤ ꯅꯤꯡꯊꯤꯖꯕꯤꯅꯤ, ꯃꯆꯥꯁꯤꯡꯒꯤꯗꯃꯛꯇ ꯊꯋꯥꯏ ꯊꯥꯗꯣꯛꯄ ꯉꯝꯕꯤꯅꯤ꯫ ꯑꯗꯨꯕꯨ ꯉꯁꯤꯗꯤ ꯏꯃꯥꯒꯤ ꯃꯥꯏꯊꯣꯡꯗ ꯑꯋꯥꯕ ꯇꯥꯔꯤ ꯑꯃꯨꯕꯒꯤ ꯃꯃꯤ ꯃꯄꯥꯔꯤ ꯃꯃꯧꯁꯤꯡꯅ ꯀꯣꯛꯍꯟꯕ ꯉꯝꯗ꯭ꯔꯤꯕ ꯀꯔꯤꯒꯤꯅꯣ? ꯑꯩꯈꯣꯏ ꯄꯨꯝꯅꯃꯛ ꯃꯩꯇꯩ ꯄꯣꯛꯄꯤ ꯏꯃꯥꯒꯤ ꯑꯁꯦꯡꯕ ꯃꯆꯥꯁꯤꯡ ꯅꯠꯇ꯭ꯔꯕꯔꯥ? ꯑꯩꯈꯣꯏꯒꯤ ꯍꯛꯆꯥꯡꯗ ꯆꯦꯜꯂꯤꯕ ꯏ ꯑꯁꯤ ꯑꯁꯦꯡꯕ ꯃꯩꯇꯩ ꯏ ꯅꯠꯇ꯭ꯔꯕꯔꯥ? ꯃꯩꯇꯩ ꯄꯣꯛꯄꯤ ꯏꯃꯥꯒꯤ ꯑꯁꯦꯡꯕ ꯃꯄꯥꯔꯤ ꯃꯃꯧ ꯑꯣꯏꯔꯕꯗꯤ, ꯂꯥꯎ ꯏꯃꯥꯕꯨ ꯀꯟꯁꯤ ꯇꯝꯊꯤꯔꯕ ꯃꯤꯈꯨꯠꯇꯒꯤ, ꯂꯥꯎ ꯏꯃꯥꯕꯨ ꯀꯟꯁꯤ ꯂꯝꯆꯠ ꯅꯥꯏꯗ꯭ꯔꯕ ꯗꯂꯥꯜꯁꯤꯡꯒꯤ ꯃꯈꯨꯠꯇꯒꯤ, ꯂꯥꯎ ꯏꯃꯥꯕꯨ ꯊꯤꯔꯨꯁꯤ꯫ ꯍꯧꯒꯠꯂꯣ ꯂꯥꯎ, ꯏꯃꯥꯒꯤ ꯇꯦꯟꯊꯥꯈꯣꯜ ꯇꯥꯗ꯭ꯔꯕ꯭ꯔꯥ? ꯂꯥꯎ ꯏꯆꯤꯜ ꯏꯅꯥꯎ ꯁꯥ ꯂꯥꯎ, ꯏꯃꯥꯅ ꯀꯧꯔꯤ꯫ ꯁꯟꯕꯤ ꯂꯩꯇ꯭ꯔꯕ ꯁꯅꯥꯒꯨꯝ ꯃꯩꯇꯩ ꯃꯆꯥꯁꯤꯡꯕꯨ ꯃꯤꯇꯣꯞꯅ ꯇꯣꯈꯥꯏ ꯇꯥꯍꯟꯕꯤꯔꯦ꯫ ꯃꯥꯏꯀꯩ ꯈꯪꯍꯟꯗ꯭ꯔꯦ, ꯃꯊꯣꯡ ꯃꯔꯝ ꯅꯥꯏꯍꯟꯗ꯭ꯔꯦ, ꯑꯃꯒ ꯑꯃꯒ ꯇꯤꯟꯅꯍꯟꯗ꯭ꯔꯦ, ꯏꯒꯤ ꯃꯔꯤ ꯈꯪꯍꯟꯗ꯭ꯔꯦ꯫ ꯑꯩꯅ ꯃꯍꯦꯜꯂꯦ ꯈꯟꯈ꯭ꯔꯦ꯫ ꯃꯤꯇꯣꯞ ꯑꯃꯃꯝꯇ ꯆꯔꯥꯛ ꯇꯝꯗꯨꯅ ꯆꯥꯕ ꯍꯧꯔꯛꯂꯦ꯫ ꯉꯁꯤꯅ ꯑꯩꯒꯤ, ꯍꯌꯦꯡꯅ ꯃꯥꯒꯤ, ꯍꯪꯆꯤꯠꯅ ꯀꯅꯥꯒꯤ? ꯑꯁꯨꯝ ꯑꯣꯏꯔꯕꯗꯤ ꯅꯣꯡꯃꯗꯤ ꯁꯣꯏꯔꯣꯏ ꯇꯥꯡꯈꯨꯜ ꯃꯨꯠꯈꯤꯕ꯫ ꯍꯦ ꯃꯩꯇꯩ ꯏꯃꯥꯒꯤ ꯃꯄꯥꯔꯤ ꯃꯃꯣꯝꯁꯤꯡ, ꯇꯨꯝꯗꯨꯅ ꯂꯩꯔꯒꯅꯨ, ꯍꯧꯒꯠꯂꯣ꯫ ꯊꯦꯡꯂꯦ ꯃꯇꯝꯁꯦ꯫ ꯑꯁꯦꯡꯕ ꯃꯩꯇꯩ ꯃꯆꯥꯁꯤꯡ ꯑꯣꯏꯔꯕꯗꯤ ꯍꯧꯒꯠꯂꯣ꯫ ꯏ ꯁꯦꯡꯗꯕ ꯑꯃꯣꯠꯄ ꯃꯆꯥꯁꯤꯡ, ꯇꯥꯅ ꯇꯥꯅ ꯇꯥꯁꯤꯟꯅꯗꯕ, ꯎꯅ ꯎꯅ ꯎꯁꯤꯟꯅꯗꯕ, ꯇꯨꯝꯗꯨꯅ ꯂꯩꯍꯧꯔꯣ꯫ ꯃꯩꯇꯩ ꯏꯃꯥꯒꯤ ꯑꯁꯦꯡꯕ ꯃꯄꯥꯔꯤ ꯃꯃꯣꯝ ꯑꯣꯏꯔꯕꯗꯤ ꯏ ꯃꯔꯤꯛ ꯃꯔꯤꯛꯅ ꯏꯃꯥꯒꯤ ꯈꯣꯡꯅꯥꯡ ꯂꯃꯟ ꯁꯤꯡꯂꯨꯔꯁꯤ꯫ ꯑꯩ ꯑꯩꯍꯥꯛ ꯍꯥꯏꯗꯨꯅ ꯇꯨꯃꯤꯟꯅ ꯂꯩꯊꯣꯛꯂꯒꯅꯨ꯫ ꯑꯩꯈꯣꯏ ꯏꯃꯥ ꯑꯃꯠꯇꯒꯤ ꯃꯆꯥꯅꯤ꯫ ꯑꯃꯨꯛꯇꯪ ꯑꯃꯠꯇ ꯑꯣꯏꯗꯨꯅ ꯍꯤꯡꯃꯤꯟꯅꯁꯤ ꯄꯨꯟꯁꯤꯒꯤ ꯂꯥꯟꯐꯝꯗ꯫ ꯄꯨꯛꯆꯦꯜ ꯐꯠꯇ꯭ꯔꯕ, ꯇꯝꯊꯤꯔꯕ, ꯏ ꯁꯦꯡꯗ꯭ꯔꯕ ꯂꯧꯔꯝ ꯇꯧꯕ ꯗꯂꯥꯜꯕꯨ ꯐꯥꯕꯤꯌꯨ꯫ ꯃꯇꯤꯛ ꯆꯥꯕ ꯗꯟꯗꯤ ꯄꯤꯕꯤꯌꯨ꯫ ꯃꯩꯇꯩ ꯃꯁꯛ ꯈꯪꯍꯟꯁꯤ꯫ ꯃꯩꯇꯩ ꯃꯁꯛ ꯈꯪꯍꯟꯁꯤ꯫ ꯃꯩꯇꯩ ꯃꯁꯛ ꯈꯪꯍꯟꯁꯤ꯫ ꯃꯩꯇꯩ ꯄꯣꯛꯄꯤ ꯏꯃꯥꯅ ꯌꯥꯏꯐꯔꯦ꯫ ꯉꯁꯤ ꯇꯤꯟꯕꯤꯔꯤꯕ ꯑꯣꯖꯥꯁꯤꯡ, ꯏꯅꯥꯎꯁꯤꯡ, ꯃꯌꯥꯝ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡ ꯊꯤꯔꯤꯉꯩꯗ ꯑꯣꯖꯥ ꯑꯩꯈꯣꯏꯒꯤ ꯃꯣꯗꯔꯦꯇꯔꯒꯤ ꯑꯌꯥꯕ ꯂꯧꯖꯔꯒ ꯑꯩꯒꯤ ꯁꯩꯔꯦꯡ ꯑꯃꯈꯛ ꯃꯌꯥꯝꯗ ꯄꯥꯊꯣꯛꯆꯒꯦ꯫ ꯑꯇꯦꯟꯕ ꯁꯩꯔꯦꯡꯅꯤ꯫ ꯀꯠꯆꯔꯤ ꯍꯩꯁꯣꯏ ꯏꯅꯤꯡꯊꯧꯒꯤ ꯅꯐꯝꯗ, ꯉꯁꯤꯒꯤ ꯌꯥꯏꯐ ꯀꯣꯔꯧ ꯅꯨꯃꯤꯠꯁꯤꯗ ꯃꯥꯂꯦꯝ ꯈꯣꯏꯔꯦꯟ ꯈꯨꯟꯒꯤ ꯃꯁꯥꯏꯀꯣꯟꯗ ꯂꯩꯉꯣꯟꯗꯕꯤ ꯄꯥꯠꯀꯤ ꯆꯤꯗꯥꯏꯗ ꯑꯗꯨꯉꯩ ꯈꯝꯅꯨꯡ ꯁꯋꯥ ꯇꯥꯟꯈ꯭ꯔꯕ ꯅꯔꯁꯤꯡ ꯃꯍꯥꯔꯥꯖ ꯑꯉꯝꯕꯒꯤ ꯃꯐꯝꯗ ꯉꯁꯤꯒꯤ ꯃꯥꯂꯦꯝ ꯂꯩꯀꯣꯏꯅꯨꯡꯗ ꯍꯤꯡꯖꯔꯤꯕ ꯃꯩꯇꯩ ꯅꯄꯥꯔꯤ ꯅꯃꯣꯝꯁꯤꯡꯅ ꯄꯨꯟꯗꯨꯅ ꯉꯝꯖꯕ ꯍꯩꯔꯥꯡ ꯂꯩꯔꯥꯡ ꯑꯅꯧ ꯑꯄꯦꯟ ꯀꯠꯂꯗꯨꯅ ꯍꯩꯁꯣꯏ ꯏꯅꯤꯡꯊꯧꯒꯤ ꯅꯐꯝꯗ ꯄꯨꯅꯦꯝꯖꯔꯤ ꯅꯆꯥ ꯅꯅꯥꯏꯁꯤꯡꯅ ꯂꯧꯁꯤꯟꯕꯤꯌꯨ ꯍꯥꯏꯅ ꯍꯥꯏꯅꯩꯗꯣ꯫ ꯃꯤꯌꯥꯝꯅ ꯅꯍꯥꯛꯇꯤ ꯁꯤꯔꯤꯠ ꯁꯦꯔꯥ ꯍꯩꯕꯅꯤ, ꯂꯥꯟꯒꯤ ꯂꯥꯂꯣꯡ ꯈꯪꯕꯅꯤ, ꯁꯦꯅꯥꯄꯇꯤꯒꯤ ꯐꯝꯁꯨ ꯄꯥꯏꯔꯝꯃꯤ꯫ ꯅꯣꯡꯒꯨꯝꯕꯤꯔꯛꯂꯣꯅ ꯑꯃꯨꯛ ꯍꯟꯅ ꯂꯥꯏꯔꯩꯄꯥꯛꯇꯒꯤ ꯏꯃꯥ ꯂꯩꯕꯥꯛ ꯃꯅꯤꯄꯨꯔꯗ ꯋꯥꯀꯠꯆꯔꯤ꯫ ꯅꯄꯥꯔꯤ ꯅꯃꯣꯝꯁꯤꯡꯅ ꯏꯅꯤꯡꯊꯧꯗ ꯏꯃꯥ ꯃꯅꯤꯄꯨꯔꯕꯨ ꯀꯟꯅꯕ ꯍꯣꯠꯅꯕꯗ ꯑꯌꯨꯛ ꯅꯨꯡꯊꯤꯟ ꯅꯨꯃꯤꯗꯥꯡ ꯄꯣꯊꯥꯕ ꯐꯪꯖꯗꯕ ꯅꯆꯥ ꯅꯅꯥꯏꯁꯤꯡꯅ꯫ ꯂꯣꯏꯖꯔꯦ꯫ Thank you. ꯑꯩꯍꯥꯛꯀꯤ ꯄꯨꯟꯁꯤꯗ ꯀꯔꯤꯒꯨꯝꯕ ꯃꯤꯐꯝ ꯑꯃꯗ ꯅꯠꯇ꯭ꯔꯒ ꯀꯔꯤꯒꯨꯝꯕ ꯀꯩꯅꯣꯝꯗ ꯁꯩꯔꯦꯡ ꯏꯔꯒ ꯄꯥꯊꯣꯛꯄꯁꯤ ꯇꯧꯖꯈꯤꯗ꯭ꯔꯤ꯫ ꯑꯗꯨꯕꯨ ꯑꯩꯅ ꯉꯁꯤ ꯏꯖꯔꯛꯏꯕ ꯁꯩꯔꯦꯡꯁꯦ, ꯃꯁꯤꯒꯤ ꯍꯥꯏꯕꯗꯤ ꯋꯥꯍꯟꯊꯣꯛ ꯈꯔꯗꯤ ꯂꯩꯖꯩ꯫ ꯉꯁꯤ ꯑꯣꯀꯦꯖꯟꯁꯤꯒꯤꯗꯃꯛꯇ ꯑꯩꯅ ꯁꯩꯔꯦꯡ ꯑꯁꯤ ꯏꯖꯈꯤꯕ ꯅꯠꯇꯦ꯫ ꯉꯁꯤꯗꯒꯤ ꯍꯥꯏꯕꯗꯤ ꯁꯞꯇꯥ ꯍꯥꯏꯕꯗꯤ 10ꯅꯤꯒꯤ ꯃꯃꯥꯡꯗ ꯏꯝꯐꯥꯜꯗ ꯑꯩꯒꯤ ꯍꯥꯏꯕꯗꯤ ꯄ꯭ꯔꯣꯒ꯭ꯔꯥꯝ ꯑꯃ ꯂꯩꯔꯝꯃꯤ꯫ ꯑꯩꯒꯤ ꯍꯥꯏꯕꯗꯤ ꯑꯥꯔꯇꯤꯁ ꯑꯃ ꯑꯩꯈꯣꯏ ꯁꯤꯗ ꯑꯩꯈꯣꯏ ꯀꯛꯆꯤꯡꯒꯤ ꯊꯣꯏꯊꯣꯏꯕ ꯍꯥꯏꯅ, ꯃꯥ ꯐꯥꯏꯟ ꯑꯥꯔꯇꯤꯁꯅꯤ꯫ ꯃꯍꯥꯛꯀꯤ ꯍꯥꯏꯕꯗꯤ ꯑꯦꯛꯖꯤꯕꯤꯁꯟꯗꯨꯗ ꯑꯩꯍꯥꯛꯀꯤ ꯐꯣꯇꯣꯁꯨ ꯌꯥꯎꯔꯤ꯫ ꯃꯗꯨꯗ ꯁꯩꯔꯦꯡ ꯁꯩꯗꯤꯟꯅꯕ ꯑꯃ ꯂꯩ ꯍꯥꯏꯗꯅ, ꯃꯗꯨꯗ ꯍꯥꯏꯕꯗꯤ ꯑꯩꯅ ꯄꯥꯊꯣꯛꯎꯒꯦ ꯍꯥꯏꯅ ꯏꯖꯕ ꯁꯩꯔꯦꯡꯅꯤ꯫ ꯑꯗꯣ ꯑꯩꯅ ꯏꯖꯔꯤꯕ ꯁꯩꯔꯦꯡ ꯑꯁꯤ ꯃꯁꯤꯒ ꯃꯔꯤ ꯂꯩꯅꯕꯁꯤ ꯍꯟꯗꯛꯇ ꯑꯩꯈꯣꯏꯒꯤ ꯃꯦꯒꯤ ꯇꯥꯡ 3ꯗꯒꯤ ꯏꯃꯥ ꯂꯩꯄꯥꯛ ꯃꯅꯤꯄꯨꯔ ꯑꯁꯤꯗ ꯊꯣꯛꯏꯕ ꯊꯧꯗꯣꯛ ꯋꯥꯊꯣꯛ ꯑꯁꯦ, ꯃꯁꯤꯗ ꯋꯥꯈꯜꯁꯦ ꯅꯨꯡꯉꯥꯏꯃꯟꯗꯗꯅ ꯑꯩꯍꯥꯛꯅ ꯏꯖꯈꯤꯕꯅꯤ꯫ ꯑꯩꯒꯤ ꯁꯩꯔꯦꯡꯒꯤ ꯃꯃꯤꯡ, ꯍꯦ ꯏꯃꯥ ꯅꯨꯡꯁꯤꯕꯤ꯫ ꯂꯥꯟꯃꯩꯅ ꯀꯣꯏꯅ ꯆꯥꯛꯂꯛꯂꯦ, ꯏꯃꯥꯒꯤ ꯏꯪꯈꯣꯜ ꯆꯥꯏꯒꯨꯏꯅꯨ꯫ ꯄꯥꯔꯤ ꯏꯃꯣꯝ ꯀꯌꯥꯅ ꯃꯥꯏꯀꯩ ꯈꯪꯗꯅ ꯆꯦꯟꯅꯔꯤ꯫ ꯄꯣꯝꯕꯤ ꯆꯦꯛꯂꯥ ꯀꯌꯥꯁꯨ ꯅꯨꯡꯁꯤ ꯃꯀꯣꯜ ꯊꯥꯗꯣꯛꯇꯨꯅ ꯀꯣꯏꯅ ꯀꯣꯏꯄꯥꯏ ꯄꯥꯏꯅꯈ꯭ꯔꯦ꯫ ꯃꯆꯥ ꯑꯅꯤꯅ ꯆꯥꯏꯅꯔꯛꯂꯕꯗ ꯎꯄꯥꯏ ꯂꯩꯖꯗ꯭ꯔꯕ ꯃꯃꯥꯅ ꯇꯅꯤꯛ ꯇꯅꯤꯛ ꯈꯥꯡꯖꯔꯤ꯫ ꯄꯥꯔꯤ ꯏꯃꯣꯝ ꯁꯥꯃꯨ ꯄꯥꯡꯒꯜꯕ ꯁꯥ, ꯅꯃꯥꯒꯤ ꯐꯤꯖꯤ ꯐꯤꯅꯥ ꯄꯨꯝꯅꯃꯛ ꯂꯥꯟꯃꯩꯅ ꯀꯣꯏꯅ ꯆꯥꯛꯂꯛꯂꯦ꯫ ꯏꯃꯥꯕꯨ ꯀꯟꯕꯒꯤ ꯃꯇꯝ ꯌꯧꯗ꯭ꯔꯤꯕ꯭ꯔꯥ? ꯑꯐꯕꯁꯨ ꯏꯆꯥꯅꯤ, ꯐꯠꯇꯕꯁꯨ ꯏꯆꯥꯅꯤ꯫ ꯏꯆꯥ ꯑꯅꯤꯅ ꯆꯥꯏꯅꯔꯛꯂꯕꯗ ꯃꯥꯡꯖꯕꯗꯤ ꯅꯃꯥꯇꯅꯤ꯫ ꯏꯃꯥꯒꯤ ꯇꯝꯄꯥꯛ ꯍꯥꯡꯍꯧꯔꯦ, ꯍꯜꯂꯛꯂꯣꯅꯦ ꯏꯆꯥ ꯁꯥ ꯅꯁꯥꯏꯀꯣꯜꯗ꯫ ꯀꯣꯜꯂꯒꯤ ꯏꯃꯥꯅ ꯆꯦꯖꯦꯠꯅꯅ ꯈꯣꯝꯂꯦꯟ ꯃꯤꯀꯞ ꯇꯥꯜꯂꯔꯣꯅꯦ꯫ ꯃꯇꯥꯡ ꯑꯁꯤꯗ ꯑꯩꯍꯥꯛꯀꯤ ꯁꯩꯔꯦꯡ ꯑꯁꯤ ꯂꯣꯏꯖꯔꯦ꯫